ꯏꯃꯥꯏꯁꯤꯕꯨ ꯍꯋꯥꯏꯖꯥꯔꯣ? ꯑꯧ꯫ ꯀꯌꯥ ꯀꯌꯥ ꯄꯤꯅꯣ ꯁꯤꯕꯣ? 40ꯅꯤ꯫ ꯑꯣ, ꯑꯅꯤ ꯈꯛꯇ ꯂꯧꯒꯦꯁꯦ꯫ ꯍꯋꯥꯏꯖꯥꯔ ꯃꯣꯔꯣꯛ ꯃꯦꯠꯄ ꯍꯥꯎꯕꯅꯤ꯫ ꯏꯃꯥꯗꯤ ꯀꯥꯏꯗꯩꯅꯣ? ꯑꯣ, ꯀꯌꯥꯒꯤ? 50ꯒꯤ꯫ ꯍꯣ, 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 ꯍꯣ꯫ ꯍꯤꯌꯥꯡꯊꯥꯡꯗꯩꯅꯦꯕ꯫ ꯍꯣ, ꯍꯣ꯫ ꯏꯃꯥꯏꯁꯦ ꯃꯣꯔꯣꯛ ꯃꯦꯠꯀꯦ, ꯍꯥꯎꯕ꯭ꯔꯥ ꯌꯦꯡꯒꯦꯀꯣ꯫ ꯁꯦ, ꯁꯦ, ꯁꯦ꯫ ꯑꯗꯨ ꯏꯃꯥ ꯇꯥꯕ꯭ꯔꯣ? ꯑꯗꯨ ꯄꯤꯔꯛꯑꯅꯨ, ꯏꯃꯥꯒꯤ ꯚꯔꯥ ꯑꯣꯏꯖꯔꯣ꯫ ꯅꯆꯥꯅ ꯅꯨꯡꯁꯤꯗꯅ ꯄꯤꯔꯤꯅꯦ꯫ ꯏꯃꯥꯅ ꯁꯦ, ꯁꯤ ꯍꯋꯥꯏꯖꯥꯔ ꯃꯦꯠꯀꯦ, ꯍꯥꯎꯕ꯭ꯔꯥ ꯌꯦꯡꯒꯦ, ꯏꯃꯥꯅ ꯄꯤꯕꯁꯦ꯫ ꯑꯁ, ꯂꯣꯏ ꯍꯥꯞꯆꯤꯜꯂꯛꯀꯗꯧꯔꯦꯅꯦ ꯏꯃꯥꯁꯤꯅ꯫ ꯌꯥꯅꯤ, ꯁꯤꯅ ꯃꯦꯠꯂꯒꯦ, ꯀꯣꯟꯅꯅꯤꯌꯦ꯫ ꯌꯥꯝꯃꯜꯂꯦꯕ꯫ ꯑꯁ, ꯑꯣ, ꯐꯔꯦ꯫ ꯈꯥꯃꯦꯟꯁꯦ ꯀꯌꯥ ꯊꯥꯔꯤꯅꯣ? ꯀꯩꯅꯣ, ꯏꯃꯥꯒꯤ ꯃꯔꯣꯏꯁꯦ ꯀꯌꯥꯅꯣ? ꯃꯔꯣꯏꯁꯦ ꯀꯌꯥꯒꯤꯅꯣ? ꯑꯣ, ꯑꯗꯨ ꯂꯣꯏ ꯀꯌꯥꯅꯣ? ꯑꯣ, ꯍꯣ, ꯍꯣ, ꯍꯣ꯫ ꯃꯄꯨꯜ 2 ꯐꯥꯗ꯭ꯔꯕ? ꯑꯣ꯫ ꯑꯆꯥ, ꯃꯄꯨꯜ ꯑꯃꯒ ꯌꯥꯎꯔꯤꯁꯤꯗꯤ꯫ ꯃꯄꯨꯜ ꯑꯃꯒ ꯌꯥꯎꯔꯤꯌꯦ꯫ ꯃꯄꯨꯜ ꯑꯅꯤꯗꯣ ꯄꯤꯔꯛꯑꯣ꯫ ꯑꯣ, ꯑꯗꯨꯗꯣ ꯃꯄꯨꯜꯗꯨꯒ ꯄꯤꯔꯛꯑꯣ, ꯑꯅꯤꯗꯣ ꯕꯣꯔꯥ ꯍꯧꯒꯦ꯫ ꯑꯣ, ꯑꯗꯨ ꯑꯅꯤꯗꯣ ꯄꯤꯔꯛꯑꯣ꯫ ꯄꯨꯂꯞ ꯍꯥꯟꯖꯜꯂꯛꯑꯣ꯫ ꯊꯧꯒꯠꯂꯣ, ꯑꯣꯇꯣ ꯊꯧꯒꯠꯂꯣ, ꯑꯣꯇꯣ ꯊꯧꯒꯠꯂꯣ꯫ ꯑꯗꯨꯒ ꯏ ꯑꯣꯇꯣ ꯄꯔꯦꯡ ꯈꯥꯝꯃꯤꯗꯣ ꯀꯃꯥꯏꯅ ꯇꯧꯕꯅꯣ? ꯊꯧꯒꯠꯂꯣ꯫ ꯒꯥꯔꯤ ꯃꯆꯥꯁꯤꯡꯁꯨ ꯊꯧꯗꯣꯛꯁꯦ꯫ ꯏꯃꯥꯒꯤꯁꯦ ꯕꯣꯔꯥ ꯍꯧꯒꯦꯀꯣ꯫ ꯊꯧꯗꯣꯛ, ꯊꯧꯗꯣꯛ, ꯒꯥꯔꯤ ꯃꯆꯥꯁꯤꯡꯁꯨ ꯊꯧꯗꯣꯛ, ꯊꯧꯗꯣꯛ꯫ ꯏꯃꯥꯗꯤ ꯀꯥꯏꯗꯩꯅꯣ? ꯂꯪꯊꯕꯥꯜ꯫ ꯑꯣ, ꯁꯦ, ꯁꯦ꯫ ꯏꯃꯥꯒꯤꯗꯤ ꯕꯣꯔꯥ ꯆꯥꯒꯦ꯫ ꯑꯗꯨ, ꯏꯃꯥ ꯇꯥꯕ꯭ꯔꯣ? ꯑꯗꯨꯗꯣ ꯏꯃꯥꯒꯤ ꯚꯔꯥ ꯑꯣꯏꯔꯣ, ꯆꯥꯒ ꯊꯛꯑꯣ, ꯅꯆꯥ ꯅꯨꯡꯁꯤꯅ ꯄꯤꯅꯤ ꯀꯣ꯫ ꯆꯥꯒ ꯊꯛꯑꯣ, ꯆꯥꯒ ꯊꯛꯑꯣ, ꯚꯔꯥ ꯑꯣꯏꯔꯣ꯫ ꯁꯦ, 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 ꯁꯦ꯫ ꯍꯧꯖꯤꯛꯀꯤꯗꯣ ꯍꯜꯂꯛꯑꯅꯨ ꯍꯥꯏꯕ, ꯅꯆꯥ ꯅꯨꯡꯁꯤꯅ ꯄꯤꯅꯤ, ꯆꯥꯒ ꯊꯛꯑꯣ, ꯚꯔꯥ ꯑꯣꯏꯌꯣ ꯍꯥꯏꯕ, ꯁꯦ, ꯁꯦ꯫ ꯑꯩ ꯅꯆꯥ ꯅꯨꯡꯁꯤꯅ ꯄꯤꯕꯅꯦ ꯍꯥꯏꯕ, ꯁꯣꯠ ꯑꯍꯟ ꯑꯣꯏꯕꯗꯨꯗ꯫ ꯁꯦ, ꯁꯦ, ꯁꯦ꯫ ꯅꯆꯥ ꯅꯨꯡꯁꯤꯗꯅ ꯄꯤꯕꯅꯦ ꯍꯥꯏꯕ, ꯆꯥ ꯊꯛꯎ, ꯚꯔꯥ ꯑꯣꯏꯌꯨ ꯍꯥꯏꯕ꯫ ꯁꯦ, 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 ꯍꯥꯞꯆꯜꯂꯨ, ꯍꯥꯞꯆꯜꯂꯨ꯫ ꯑꯗꯨꯗꯤ ꯉꯥꯏꯈꯣ, ꯑꯩ ꯌꯥꯔꯦ, ꯌꯥꯔꯦ, ꯏꯃꯥ ꯌꯣꯜꯂꯣ, ꯏꯃꯥ ꯌꯣꯜꯂꯣ꯫ ꯏꯃꯥ ꯌꯣꯜꯂꯣ꯫ ꯑꯁ, ꯑꯃꯨꯛ ꯍꯥꯞꯀꯦ ꯑꯃꯨꯛ ꯍꯥꯏꯔꯦꯅꯦ꯫ ꯌꯥꯔꯦ, ꯏꯃꯥ ꯌꯣꯜꯂꯣꯕ꯫ ꯑꯁ, ꯇꯧ ꯌꯦꯡꯉꯨꯅꯦ꯫ ꯌꯥꯔꯦ, ꯑꯗꯨ ꯏꯃꯥ ꯌꯣꯜꯂꯣ꯫ ꯑꯩ ꯁꯤꯁꯦ ꯕꯣꯔꯥ ꯍꯧꯔꯒꯦ꯫ ꯁꯤ ꯌꯥꯔꯦꯕ, ꯁꯤ ꯕꯣꯔꯥ ꯍꯧꯔꯒꯦ꯫ ꯌꯥꯔꯦ, ꯑꯗꯨ ꯍꯥꯞꯄꯣꯔꯣ, ꯏꯃꯥ, ꯁꯤ ꯂꯣꯏ ꯂꯨꯝꯃꯦ꯫ ꯑꯗꯨ ꯑꯩ ꯄꯤꯔꯤꯅꯦ, ꯅꯨꯡꯁꯤꯗꯅ ꯄꯤꯔꯤꯅꯤ, ꯆꯥ ꯊꯛꯎ, ꯚꯔꯥ ꯑꯣꯏꯌꯣꯅ꯫ ꯌꯥꯔꯦ, ꯑꯗꯨ ꯄꯤꯔꯅꯨ, ꯌꯥꯔꯦ꯫ ꯑꯗꯨ ꯏꯃꯥ ꯌꯣꯜꯂꯣ, ꯏꯃꯥ ꯌꯣꯜꯂꯣ꯫ ꯑꯁꯤ ꯑꯦꯌꯥꯔꯄꯣꯔꯠ ꯈꯔ ꯍꯥꯏꯗꯔ ꯂꯩ꯫ ꯃꯦꯀꯨꯂꯥ ꯂꯥꯌꯦꯡꯖꯝꯗꯒꯤ꯫ ꯑꯗꯨ ꯏꯃꯥ ꯌꯣꯜꯂꯣ, ꯏꯃꯥ ꯌꯣꯜꯂꯣꯀꯣ꯫ ꯅꯠꯇꯦ, ꯁꯤꯁꯦ ꯏꯃꯥ ꯌꯣꯜꯂꯣ, ꯏꯃꯥ ꯌꯣꯜꯂꯣꯕ꯫ ꯑꯩ ꯁꯤꯗ ꯄꯨꯔꯒꯦ, ꯁꯤꯗ ꯄꯨꯔꯒꯦ꯫ ꯍꯣꯏ, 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 ꯁꯤꯗ ꯄꯨꯔꯒꯦ꯫ ꯑꯗꯨ ꯏꯃꯥ ꯌꯣꯜꯂꯣ, ꯏꯃꯥ ꯌꯣꯜꯂꯣ꯫ ꯏꯃꯥ ꯌꯣꯜꯂꯣ꯫ ꯀꯔꯤ, ꯏꯃꯥꯒꯤ ꯐꯗꯤꯒꯣꯝꯗꯨ ꯀꯌꯥꯒꯤꯅꯣ? ꯑꯣ, ꯂꯨꯄꯥ 20ꯗ ꯄꯤꯔꯛꯎꯁꯦ꯫ ꯍꯣ, 20ꯗ ꯄꯤꯔꯛꯎ꯫ ꯍꯣ, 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 ꯁꯤꯗ꯫ ꯑꯣ, ꯀꯌꯥ ꯀꯌꯥ ꯊꯥꯏꯅꯣ? ꯑꯣ, ꯂꯧꯒꯦ, ꯂꯧ꯫ ꯑꯣ, ꯑꯃꯇꯪ ꯄꯤꯔꯛꯑꯣ, ꯃꯌꯣꯝ ꯑꯃꯇꯪ ꯍꯦꯛ ꯄꯤꯔꯛꯑꯣ꯫ ꯑꯗꯨꯗꯨꯅ ꯀꯌꯥ ꯍꯥꯏꯅꯣ? ꯄꯨꯟꯅ ꯀꯌꯥ ꯍꯥꯏꯅꯣ? ꯃꯤ ꯆꯤꯜꯂꯦ, ꯌꯥꯆꯪꯉꯝꯅꯤꯅ꯫ ꯁꯤ, ꯑꯗꯨ ꯀꯌꯥ ꯍꯥꯏ? ꯑꯣ, ꯁꯤ, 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 ꯁꯤ꯫ ꯃꯥꯏ ꯃꯔꯣꯏ ꯊꯥꯛꯀꯦꯀꯣ꯫ ꯁꯤ, ꯁꯤ꯫ ꯁꯤ, ꯁꯤ꯫ ꯌꯥꯔꯦ꯫ ꯑꯗꯨ ꯏꯃꯥ ꯄꯤꯔꯛꯑꯅꯨ, ꯚꯔꯥ ꯑꯣꯏꯌꯨ ꯏꯃꯥꯒꯤ꯫ ꯅꯆꯥ ꯅꯨꯡꯁꯤꯅ ꯄꯤꯅꯤ ꯀꯣ꯫ ꯑꯦ, ꯏꯀꯥꯏꯅꯨ, ꯅꯆꯥ ꯅꯨꯡꯁꯤꯅ ꯄꯤꯅꯤ꯫ ꯁꯦ, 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 ꯏꯃꯥꯒꯤ ꯁꯤꯁꯦ꯫ ꯁꯤ ꯄꯥꯏꯔꯣ, ꯁꯤ ꯄꯥꯏ, ꯁꯤ ꯄꯥꯏ, ꯄꯥꯏꯁꯦ꯫ ꯀꯩꯒꯤꯅꯣ? ꯆꯥ ꯅꯨꯡꯁꯤꯅ ꯄꯤꯕꯅꯦ ꯍꯥꯏꯕ, ꯏꯃꯥꯒꯤ ꯋꯥꯕꯗꯨꯗ꯫ ꯑꯣ, ꯆꯥ ꯊꯛꯎ, ꯚꯔꯥ ꯑꯣꯏꯌꯨꯀꯣ꯫ ꯃꯥꯅꯦ, ꯃꯥꯅꯦ, ꯃꯥꯅꯦ꯫ ꯍꯣꯏ, ꯁꯦ, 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 ꯁꯦ꯫ ꯍꯣꯏ, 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 ꯐꯔꯦ, ꯐꯔꯦ꯫ ꯆꯠꯂꯨ, ꯑꯃꯨꯛꯁꯨ ꯄꯤꯅꯤꯀꯣ꯫ ꯑꯩꯅ ꯅꯠꯇꯦ, ꯏꯀꯥꯏꯒꯅꯨ, ꯏꯃꯥꯒꯤ ꯋꯥꯕ ꯇꯧꯕꯗꯣ, ꯅꯆꯥꯅ ꯃꯇꯦꯡ ꯄꯥꯡꯕꯅꯤꯁꯦ꯫ ꯄꯥꯏꯌꯨ, ꯄꯥꯏꯌꯨ꯫ ꯑꯗꯨꯅ ꯚꯔꯥ ꯑꯣꯏꯌꯨꯀꯣ꯫ ꯆꯥꯒ ꯊꯛꯎ, ꯚꯔꯥ ꯑꯣꯏꯌꯨꯀꯣ꯫ ꯑꯣ, ꯌꯥꯔꯦ, ꯌꯥꯔꯦ꯫ ꯌꯥꯔꯦ, ꯌꯥꯔꯦ꯫ ꯑꯣ, ꯐꯔꯦ, ꯐꯔꯦ꯫ ꯑꯩꯅ ꯅꯨꯡꯁꯤꯗꯅ ꯄꯤꯕꯅꯤꯀꯣ꯫ ꯍꯣꯏ, ꯍꯣꯏ, ꯍꯣꯏ꯫ ꯌꯥꯝ ꯄꯤꯔꯝꯃꯦ꯫ ꯑꯗꯨꯅ ꯑꯩꯅ ꯍꯥꯏꯁꯦ꯫ ꯊꯣꯡ ꯃꯈꯥꯗ꯫ ꯊꯣꯡ ꯃꯈꯥꯗ꯫ ꯂꯨꯄꯥ 200 200 ꯌꯦꯜꯂꯝꯕꯗꯣ꯫ ꯑꯣ, 200 200 ꯌꯦꯟꯕꯅꯦ꯫ ꯏꯃꯥꯁꯦ ꯌꯥꯝ ꯅꯨꯡꯉꯥꯏꯇꯦ꯫ ꯀꯩꯅꯣ, ꯏꯃꯥꯏ ꯃꯣꯔꯣꯛꯇꯨꯕꯨ ꯀꯌꯥꯅꯣ? ꯌꯥꯝ ꯅꯨꯡꯁꯤꯅ ꯌꯣꯟꯈ꯭ꯔꯦꯗ꯫ 20 20ꯗꯅꯦ, ꯌꯥꯝ ꯅꯨꯡꯁꯤꯅ ꯌꯣꯜꯂꯤꯗ꯫ ꯑꯣ, ꯃꯌꯨꯝ ꯀꯩꯅꯣ ꯇꯧꯁꯜꯂꯛꯑꯣ, ꯑꯅꯤ ꯌꯣꯝꯁꯤꯜꯂꯛꯑꯣ꯫ ꯌꯥꯔꯦ, ꯌꯥꯔꯦ꯫ ꯏꯃꯥꯗꯤ ꯀꯩ ꯂꯝꯗꯩꯅꯣ? ꯑꯁ, ꯂꯥꯞꯄꯤꯅꯦ ꯑꯗꯨꯗꯤ꯫ ꯑꯗꯣ ꯏꯃꯥꯏꯗꯣ ꯃꯣꯔꯣꯛ ꯊꯥꯛꯀꯦ꯫ ꯁꯦ, ꯁꯦ, ꯁꯦ꯫ ꯏꯃꯥꯏꯗꯤ ꯃꯣꯔꯣꯛ ꯊꯥꯛꯀꯦꯀꯣ꯫ ꯑꯆꯣꯏꯕ ꯌꯥꯎꯗ꯭ꯔꯦ꯫ ꯑꯗꯨꯗꯣ ꯑꯆꯣꯏꯕ ꯄꯤꯔꯛꯑꯅꯨ꯫ ꯏꯃꯥ ꯂꯝ ꯂꯥꯞꯄꯤ ꯚꯔꯥ ꯑꯣꯏꯔꯣ꯫ ꯅꯆꯥ ꯅꯨꯡꯁꯤ ꯄꯤꯅꯤꯀꯣ꯫ ꯁꯤꯅ ꯂꯣꯏꯔꯕ ꯑꯗꯨꯅ ꯌꯣꯟꯕ꯫ ꯑꯣ, ꯏꯃꯥ, ꯁꯤꯒ ꯍꯥꯞꯆꯤꯜꯂꯒꯦꯁꯦ꯫ ꯍꯥꯞꯄꯅꯨ, ꯂꯨꯝꯃꯦ, ꯏꯃꯥ ꯌꯣꯜꯂꯣ꯫ ꯏꯃꯥ ꯁꯅꯥꯁꯦ꯫ ꯑꯗꯨꯗꯤ ꯏꯃꯥ ꯌꯣꯜꯂꯣ, ꯏꯃꯥ ꯌꯣꯜꯂꯣ꯫ ꯌꯣꯜꯂꯔꯣꯏꯒꯦ, ꯑꯩ ꯆꯠꯂꯒꯦ, ꯁꯤ ꯍꯥꯞꯆꯤꯜꯂꯒꯦ꯫ ꯁꯦ, ꯍꯥꯞꯄꯨ꯫ ꯁꯤꯗ ꯍꯥꯏꯗꯔꯣ, ꯍꯥꯏꯗꯔꯣ꯫ ꯏꯆꯥꯅ ꯁꯨꯝ ꯅꯨꯡꯁꯤꯅ ꯂꯩꯔꯕ ꯁꯥ ꯍꯥꯞꯄꯤꯉꯩꯗ ꯍꯥꯏꯔꯛꯎꯗꯅ꯫ ꯑꯣ꯫ ꯌꯥꯝ ꯆꯤꯜꯂꯦ꯫ ꯁꯝꯄꯣꯟꯁꯦ ꯂꯧꯔꯁꯦ, ꯀꯥꯏꯝꯗꯥꯔꯤ ꯂꯧꯔꯁꯦ꯫ ꯀꯔꯤ ꯂꯝꯅꯣ ꯏꯆꯥꯅ? ꯑꯩꯗꯤ ꯃꯦꯀꯣꯂꯥ ꯂꯥꯌꯦꯡꯖꯝ ꯑꯦꯌꯥꯔꯄꯣꯔꯠꯇꯣ, ꯑꯗꯩ ꯈꯤꯇꯪ ꯍꯥꯏꯖꯜ ꯂꯩ꯫ ꯅꯍꯥꯟ ꯕꯟ ꯅꯨꯃꯤꯠꯇꯁꯨ ꯅꯪꯅ ꯄꯩꯁꯥ ꯌꯦꯟꯕꯗꯣ ꯑꯩ ꯐꯣꯟ ꯑꯣ, ꯎꯏꯕ꯭ꯔꯥ? ꯑꯩꯅꯅꯦ ꯁꯨꯃꯥꯏꯅ ꯈꯜꯂꯦꯕ꯫ ꯑꯣ, ꯑꯩꯅꯅꯦ꯫ ꯑꯩ ꯊꯃꯣꯏ ꯁꯦꯡꯅꯅꯤꯀꯣ ꯍꯥꯏꯁꯦ꯫ ꯑꯁ, ꯒꯥꯔꯤ ꯆꯦꯟꯗꯕꯩꯅꯦ ꯆꯠꯂꯝꯒꯗꯕꯅꯤ ꯀꯥꯏꯅ ꯑꯩ ꯈꯜꯂꯦ꯫ ꯑꯗ ꯑꯩꯅꯅꯦ ꯁꯨꯝ ꯏꯃꯥ ꯑꯩꯈꯣꯏꯒꯤ ꯈꯤꯇꯪ ꯋꯥꯖꯕ ꯃꯥꯟꯕꯁꯤꯡꯁꯦ ꯃꯥꯅꯤ꯫ ꯈꯜꯂ ꯈꯜꯂꯒ ꯑꯩꯅ ꯁꯨꯝ ꯃꯇꯦꯡ ꯄꯥꯡꯕꯅꯦꯕ ꯈꯔ ꯑꯉꯝꯕ꯫ ꯍꯣ, ꯏꯃꯥꯗꯨ ꯄꯣꯊꯥꯍꯧꯔꯣ, ꯑꯗꯨꯗꯤ ꯂꯣꯏꯔꯗꯤꯀꯣ꯫ ꯐꯔꯦ, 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 ꯐꯔꯦ꯫ ꯅꯨꯡꯉꯥꯏꯕ ꯑꯣꯏꯌꯨꯀꯣ꯫ ꯍꯣ, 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 ꯍꯣ꯫